ꯆꯤꯡꯁꯥꯡ ꯊꯠꯄꯤꯔꯝꯃꯨ ꯅꯪꯅ ꯑꯩꯒꯤ ꯆꯥꯅꯕꯤꯒꯤ ꯃꯥꯏꯀꯩ ꯈꯨꯗꯤꯡ ꯁꯤꯔꯣꯏ ꯅꯨꯡꯁꯤ ꯂꯝꯕꯤꯗ ꯊꯠꯄꯤꯔꯅꯨ ꯆꯤꯡꯁꯥꯡ ꯄꯥꯝꯃꯨ ꯁꯛꯇꯝꯗꯣ ꯌꯦꯡꯖꯈꯤꯒꯦ ꯄꯦꯟꯅ ꯁꯤꯔꯣꯏ ꯃꯥꯂꯪꯕ ꯅꯪꯅ ꯇꯝꯕꯤꯈꯣ ꯀꯥꯏꯔꯕ ꯊꯃꯣꯏꯒꯤ ꯄꯥꯎꯗꯝꯁꯦ ꯏꯪꯂꯕ ꯃꯥꯂꯪꯅ ꯄꯨꯔꯛꯂꯣ ꯅꯨꯡꯉꯣꯟꯕ ꯅꯨꯡꯁꯤ ꯃꯄꯥꯎꯗꯣ ꯅꯨꯡꯖꯥꯒꯤ ꯅꯥꯄꯗ ꯇꯝꯂꯔꯣ ꯊꯃꯣꯏ ꯈꯥꯡꯕ ꯉꯝꯗ꯭ꯔꯦ ꯅꯨꯡꯁꯤꯕꯅ ꯉꯥꯎꯔꯦ ꯁꯤꯔꯣꯏ ꯅꯨꯡꯁꯤ ꯂꯝꯕꯤꯗ ꯊꯠꯄꯤꯔꯅꯨ ꯆꯤꯡꯁꯥꯡ ꯄꯥꯝꯃꯨ ꯁꯛꯇꯝꯗꯣ ꯌꯦꯡꯖꯒꯦ ꯄꯦꯟꯅ ꯁꯤꯔꯣꯏ ꯋꯥꯡꯂꯕ ꯆꯤꯡꯗꯣꯜꯗ ꯂꯦꯞꯇꯨꯅ 시로이 시로이 칭상 탓비라무 낭나 아이기 차나비기 마이카이 쿠댕 시로 눈시 람비다 탓비라무 칭상 yengjakhi게 penna siroi 마랑바 낭나 담비코 가이라바 타모이기 ጳ우단세